ꯑꯍꯥꯟꯕꯃꯛꯇꯗ LS Meitei ꯆꯦꯅꯦꯜꯒꯤ ꯋꯥꯔꯤ ꯇꯥꯕꯤꯔꯤꯕ ꯂꯤꯁꯅꯔ ꯈꯨꯗꯤꯡꯃꯛꯄꯨ ꯇꯔꯥꯝꯅ ꯑꯣꯛꯆꯔꯤ꯫ ꯉꯁꯤꯁꯨ ꯃꯌꯥꯝꯒꯤꯗꯃꯛꯇ ꯋꯥꯔꯤ ꯑꯃꯃꯨꯛ ꯄꯨꯗꯨꯅ ꯂꯥꯛꯆꯔꯦ꯫ ꯋꯥꯔꯤ ꯑꯁꯤꯕꯨ ꯈꯨꯠꯊꯥꯕꯤꯔꯛꯄꯤ ꯊꯣꯏꯕꯤ ꯃꯥꯏꯕꯝ꯫ ꯋꯥꯔꯤ ꯑꯁꯤꯒꯤ ꯃꯃꯤꯡꯅ ꯊꯥꯡꯖꯤꯜꯂꯨꯕ ꯈꯣꯡꯊꯥꯡ ꯑꯃꯅ꯫ ꯋꯥꯔꯤ ꯑꯁꯤꯕꯨ ꯄꯥꯊꯣꯛꯆꯕ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯅ ꯉꯥꯛꯄꯤꯒꯅꯤ꯫ ꯍꯧꯖꯤꯛ ꯋꯥꯔꯤ ꯑꯁꯤ ꯍꯧꯖꯔꯒꯦ꯫ ꯊꯣꯏꯕꯤ ꯃꯥꯏꯕꯝꯒꯤ ꯈꯨꯠꯏꯗ ꯊꯥꯡꯖꯤꯜꯂꯨꯕ ꯈꯣꯡꯊꯥꯡ ꯑꯃꯅ꯫ ꯌꯥꯏꯐꯕꯤꯗꯨ ꯌꯥꯝ ꯋꯥꯔꯧꯅ ꯃꯤꯠꯂꯨ ꯑꯅꯤꯗꯒꯤ ꯄꯤꯔꯥꯡꯒ ꯂꯣꯏꯅꯅ ꯋꯥꯔꯧꯅ ꯊꯣꯏꯍꯦꯟꯕꯗ ꯌꯦꯡꯂꯛꯏ꯫ ꯌꯥꯏꯐꯕꯤꯅ, "ꯗꯗꯥ, ꯑꯩ ꯅꯪꯅ ꯑꯁꯨꯝꯅ ꯍꯣꯡꯂꯛꯀꯅꯤ ꯍꯥꯏꯕꯗꯤ ꯊꯥꯖꯗꯕꯅꯤ꯫ ꯈꯪꯂꯦ, ꯑꯩ ꯄꯨꯝꯅꯃꯛ ꯈꯪꯂꯦ꯫ ꯉꯁꯤꯗꯤ ꯅꯪꯒꯤ ꯄꯨꯛꯆꯦꯜ ꯈꯪꯂꯦ꯫" ꯑꯃꯨꯛ ꯃꯄꯤ ꯑꯗꯨ ꯇꯩꯊꯣꯛꯑꯒ, "ꯑꯩ ꯅꯪꯒꯤ ꯅꯐꯝꯗ ꯌꯦꯠꯂꯔꯣꯏ꯫ ꯅꯪꯅ ꯅꯪꯒꯤ ꯌꯥꯏꯐꯒꯅꯤ ꯈꯜꯂꯤꯕꯗꯣ ꯑꯗꯨꯗ ꯑꯗꯨꯃꯛ ꯆꯠꯆꯈ꯭ꯔꯣ꯫" ꯊꯣꯏꯍꯦꯟꯕ ꯊꯧꯁꯥꯗꯅ, "ꯅꯪ ꯅꯁꯥꯅ ꯒ꯭ꯌꯥꯟ ꯇꯥꯔꯕ ꯅꯠꯇ꯭ꯔꯥ? ꯅꯪ ꯍꯥꯟꯅꯒꯤ ꯄꯨꯟꯁꯤꯗꯣ ꯍꯪꯒꯠꯂꯒ ꯑꯃꯨꯛꯇ ꯌꯦꯡꯉꯣ꯫ ꯑꯩ ꯅꯪꯒ ꯈꯪꯅꯕ ꯅꯨꯡꯁꯤꯅꯕꯁꯦ ꯃꯤꯌꯥꯝꯅ ꯑꯩꯕꯨ ꯀꯔꯤꯅꯤ ꯍꯥꯏꯒꯤꯅꯤ? ꯑꯗꯨꯅ ꯅꯁꯥꯅ ꯚꯥꯞ ꯇꯥꯎꯀꯣ꯫" ꯌꯥꯏꯐꯕꯤ ꯈꯥꯡꯕ ꯉꯝꯗ꯭ꯔꯗꯨꯅ ꯃꯃꯤꯠ ꯑꯗꯨ ꯀꯟꯅ ꯎꯏꯁꯤꯟꯖꯗꯨꯅ ꯃꯅꯥ ꯑꯗꯨ ꯃꯦꯟꯁꯤꯜꯂꯒ ꯃꯈꯥꯗ ꯐꯝꯊꯔꯛꯏ꯫ ꯑꯗꯨꯒ ꯊꯃꯣꯏ ꯁꯣꯛꯅ ꯀꯞꯄꯤ꯫ "ꯌꯥꯔꯦ, ꯑꯩ ꯇꯥꯕ ꯄꯥꯝꯗ꯭ꯔꯦ꯫ ꯑꯩ ꯀꯅꯥꯒꯤ ꯋꯥꯁꯨ ꯇꯥꯔꯔꯣꯏ꯫ ꯑꯩ ꯇꯥꯕ ꯄꯥꯝꯗ꯭ꯔꯦ꯫ ꯆꯠꯈ꯭ꯔꯣ, ꯑꯩꯒꯤ ꯏꯐꯝꯗꯒꯤ ꯆꯠꯈ꯭ꯔꯣ꯫" ꯊꯣꯏꯍꯦꯟꯕꯗꯨ ꯌꯥꯏꯐꯕꯤꯅ ꯀꯞꯂꯤꯕꯗꯨ ꯍꯟꯅ ꯐꯥꯎ ꯌꯦꯡꯂꯝꯗꯅ ꯑꯗꯨꯃꯛ ꯆꯠꯈ꯭ꯔꯦ꯫ ꯌꯥꯏꯐꯕꯤ ꯀꯞꯄꯒ ꯃꯃꯤꯠ ꯑꯗꯨ ꯇꯞꯅ ꯄꯥꯡꯖꯔꯛꯇꯨꯅ ꯄꯤꯔꯥꯡꯒ ꯏꯔꯣꯏꯅꯅ ꯊꯣꯏꯍꯦꯟꯕꯅ ꯆꯠꯈꯤꯕ ꯃꯥꯏꯀꯩ ꯑꯗꯨ ꯌꯦꯡꯂꯒ ꯅꯤꯡꯉꯝꯗꯅ ꯌꯦꯡꯖꯍꯧꯏ꯫ ꯑꯗꯥꯏꯗ ꯆꯠꯂꯤꯕ ꯃꯌꯥꯝꯗꯨ ꯌꯥꯏꯐꯕꯤꯗ ꯌꯦꯡꯂ ꯌꯦꯡꯂꯒ ꯑꯗꯨꯝ ꯆꯠꯅꯩ꯫ ꯈꯔ ꯑꯃꯅ ꯆꯤꯔꯣꯜ ꯇꯧꯅꯩ꯫ "ꯀꯩꯅꯣ, ꯑꯁꯤ ꯅꯨꯄꯤꯁꯤꯕꯨ ꯀꯩꯗꯧꯕ ꯌꯥꯎꯔꯖꯥꯠꯅꯣ? ꯍꯪꯕꯤꯔꯨꯁꯤ ꯂꯥꯛꯑꯣ꯫" ꯑꯃꯅ ꯑꯃꯨꯛ, "ꯌꯥꯔꯦꯍꯦ, ꯆꯠꯁꯤ ꯂꯥꯛꯑꯣ, ꯉꯁꯥꯏ ꯅꯨꯄꯥ ꯑꯃꯒ ꯂꯩꯍꯧꯕꯅꯦ꯫" ꯑꯁꯨꯝꯅ ꯌꯥꯏꯐꯕꯤꯕꯨ ꯌꯦꯡꯂ ꯌꯦꯡꯂꯒ ꯃꯌꯥꯝ ꯑꯗꯨ ꯑꯗꯨꯃꯛ ꯆꯠꯂꯤ꯫ ꯌꯥꯏꯐꯕꯤꯁꯨ ꯀꯞꯄ ꯌꯥꯕ ꯀꯞꯂꯝꯃꯒ ꯑꯗꯨꯃꯛ ꯇꯞꯅ ꯍꯧꯒꯠꯂꯛꯏ꯫ ꯃꯁꯥ ꯑꯗꯨ ꯒ꯭ꯌꯥꯟꯗꯤ ꯇꯥꯗꯦ, ꯑꯉꯥꯎꯕꯤ ꯑꯃꯒꯨꯝ ꯑꯗꯨꯃꯛ ꯆꯠꯂꯤ꯫ ꯃꯌꯨꯝꯗ ꯒꯥꯔꯤ ꯑꯗꯨ ꯇꯞꯂꯤ ꯇꯞꯂꯤ ꯊꯧꯔꯒ ꯂꯥꯛꯏ꯫ ꯃꯄꯤ ꯑꯗꯨꯁꯨ ꯇꯥꯕ ꯂꯦꯞꯇꯦ꯫ ꯃꯥꯒꯤ ꯗꯗꯥ ꯊꯣꯏꯍꯦꯟꯕꯅ ꯉꯁꯤ ꯃꯥꯒꯤ ꯃꯃꯥꯡꯗ ꯎꯠꯂꯝꯂꯤꯕ ꯃꯑꯣꯡ ꯑꯗꯨ ꯃꯥꯒꯤ ꯃꯃꯤꯠꯇ ꯑꯗꯨꯃꯛ ꯎꯗꯨꯅ ꯂꯩꯔꯦ꯫ ꯃꯌꯨꯝ ꯌꯧꯔꯗꯨꯅ ꯒꯥꯔꯤ ꯑꯗꯨ ꯁꯨꯃꯥꯡꯗ ꯑꯗꯨꯃꯛ ꯈꯥꯝꯂꯝꯂꯒ ꯏꯃꯨꯡꯗ ꯆꯪꯂꯛꯏ꯫ ꯃꯥꯒꯤ ꯀꯥꯗ ꯀꯥꯈꯠꯂꯒ ꯐꯃꯨꯡꯗ ꯐꯝꯃꯤ꯫ ꯉꯁꯤꯗꯤ ꯑꯁꯨꯛꯀꯤ ꯃꯇꯤꯛ ꯋꯥꯔꯦ ꯌꯥꯏꯐꯕꯤ꯫ ꯍꯥꯟꯅ ꯋꯥꯈꯤꯕꯗꯒꯤ ꯉꯁꯤꯅ ꯍꯦꯟꯅ ꯋꯥꯔꯦ꯫ ꯃꯀꯣꯛ ꯑꯗꯨ ꯃꯣꯟꯗ ꯎꯞꯁꯤꯜꯂꯒ ꯄꯦꯟꯅ ꯀꯞꯆꯔꯛꯏ꯫ ꯌꯥꯏꯐꯕꯤꯅ, "ꯗꯗꯥ, ꯑꯩ ꯗꯗꯥꯕꯨ ꯌꯥꯝꯅ ꯋꯥꯔꯧꯏ꯫ ꯑꯩꯅ ꯗꯗꯥꯒꯤ ꯅꯐꯝꯗ ꯀꯔꯤ ꯂꯥꯜꯂꯨꯕꯒꯤꯗꯃꯛ ꯑꯩꯕꯨ ꯑꯁꯨꯝꯅ ꯋꯥꯍꯜꯂꯤꯕꯅꯣ? ꯑꯩ ꯈꯥꯡꯕ ꯉꯝꯗ꯭ꯔꯦ꯫ ꯗꯗꯥ, ꯑꯩ ꯌꯥꯝ ꯋꯥꯔꯦ, ꯑꯩ ꯌꯥꯝ ꯋꯥꯔꯦ꯫" ꯃꯃꯥ ꯏꯕꯦꯝꯃ ꯕꯤꯅꯥꯗꯨ ꯃꯆꯥꯅ ꯀꯞꯄꯒꯤ ꯃꯈꯣꯜ ꯇꯥꯕꯗ ꯆꯦꯟꯁꯤꯜꯂꯛꯏ꯫ ꯇꯧꯔꯝꯂꯤꯕ ꯃꯇꯧ ꯑꯗꯨ ꯎꯕꯗ ꯕꯤꯅꯥ ꯄꯥꯈꯠꯅ ꯆꯦꯟꯁꯤꯜꯂꯛꯏ꯫ "ꯏꯕꯦꯝꯃ, ꯀꯩꯅꯣ ꯅꯪꯅ ꯇꯧꯔꯤꯕ ꯃꯇꯧꯁꯤꯕꯨ, ꯍꯥ? ꯁꯦ, ꯀꯩꯗꯧꯔꯒꯦ ꯏꯆꯥꯕꯣ? ꯏꯃꯥꯗ ꯍꯥꯏꯌꯣ꯫" ꯌꯥꯏꯐꯕꯤ ꯀꯞꯂꯝꯕꯗꯒꯤ ꯃꯄꯤ ꯑꯗꯨ ꯃꯈꯨꯠ ꯑꯗꯨꯅ ꯐꯠ ꯐꯠ ꯇꯩꯊꯣꯛꯑꯒ ꯐꯝꯃꯤ꯫ ꯑꯗꯨꯒ ꯇꯨꯃꯤꯟꯅ ꯑꯗꯨꯃꯛ ꯂꯩ꯫ ꯃꯄꯤ ꯑꯗꯨꯗꯤ ꯇꯩꯊꯣꯛꯂꯕꯁꯨ ꯑꯗꯨꯃꯛ ꯃꯅꯤꯡ ꯇꯝꯅ ꯁꯤꯟꯊꯔꯛꯂꯤ꯫ ꯕꯤꯅꯥ ꯑꯃꯨꯛꯀ ꯍꯪꯂꯛꯏ, "ꯏꯕꯦꯝꯃ, ꯁꯦ ꯍꯥꯏꯔꯛꯑꯣꯁꯦ, ꯊꯣꯏꯍꯦꯟꯕꯒ ꯀꯩ ꯍꯥꯏꯅꯔꯤꯅꯣ? ꯁꯦ, ꯏꯃꯥꯗ ꯐꯖꯅ ꯇꯝꯃꯨ꯫" ꯌꯥꯏꯐꯕꯤꯗꯨ ꯃꯈꯣꯜ ꯊꯣꯛꯅ ꯑꯃꯨꯛ ꯀꯞꯊꯣꯔꯛꯂꯦ, ꯑꯉꯥꯡ ꯃꯆꯥ ꯑꯃꯒꯨꯝ ꯃꯈꯣꯜ ꯊꯣꯛꯅ꯫ ꯑꯗꯨꯒ ꯃꯃꯥꯕꯨ ꯀꯣꯟꯁꯤꯟꯖꯗꯨꯅ ꯍꯤꯛ ꯍꯤꯛ ꯀꯞꯂꯛꯏ꯫ ꯕꯤꯅꯥꯁꯨ ꯃꯆꯥꯒꯤ ꯃꯀꯣꯛꯇ ꯇꯞꯅ ꯇꯞꯅ ꯅꯥꯟꯊꯕꯤꯗꯨꯅ, "ꯁꯦ, ꯁꯦ, ꯏꯃꯥ ꯂꯩꯔꯤꯕꯁꯤꯗꯤ ꯏꯃꯥꯗ ꯍꯥꯏꯔꯛꯑꯣꯁꯦ ꯐꯖꯅ꯫" ꯌꯥꯏꯐꯕꯤꯗꯨ ꯃꯄꯤ ꯑꯃꯨꯛ ꯇꯩꯊꯣꯛꯏ, ꯑꯗꯨꯒ ꯃꯃꯥꯗ ꯌꯦꯡꯂꯒ, "ꯏꯃꯥ, ꯑꯩ ꯍꯤꯡꯕ ꯉꯝꯗ꯭ꯔꯦ꯫ ꯑꯩ ꯍꯤꯡꯅꯤꯡꯗ꯭ꯔꯦ꯫ ꯑꯩꯒꯤ ꯑꯁꯣꯏꯕ ꯈꯣꯡꯊꯥꯡ ꯑꯗꯨꯅ ꯃꯔꯝ ꯑꯣꯏꯔꯒ ꯑꯩꯕꯨ ꯍꯟꯖꯤꯟ ꯍꯟꯖꯤꯟ ꯋꯥꯍꯜꯂꯦ꯫ ꯏꯃꯥ, ꯑꯩ ꯍꯤꯡꯕꯗ ꯋꯥꯔꯦ꯫" ꯕꯤꯅꯥꯗꯨ ꯃꯆꯥꯗ ꯌꯦꯡꯂꯒ ꯃꯄꯤ ꯏꯔꯥ ꯆꯦꯜꯂꯛꯏ꯫ ꯑꯗꯨꯕꯨ ꯃꯆꯥꯒꯤ ꯃꯃꯥꯡꯗꯗꯤ ꯃꯣꯃꯣꯟ ꯅꯣꯛꯆꯗꯨꯅ, "ꯏꯕꯦꯝꯃ, ꯑꯗꯨꯃꯥꯏꯅ ꯍꯥꯏꯅꯨ꯫ ꯅꯠꯇꯦ, ꯅꯪꯅ ꯑꯗꯨꯒꯨꯝꯕ ꯋꯥꯈꯜ ꯈꯜꯂꯛꯑꯗꯤ ꯏꯃꯥꯗꯤ ꯀꯃꯥꯏꯅ ꯂꯩꯍꯧ ꯍꯥꯏꯕꯅꯣ? ꯏꯃꯥꯒꯤꯗꯤ ꯏꯆꯥ ꯈꯛꯇꯅꯦ꯫ ꯃꯇꯨꯡꯗ ꯑꯗꯨꯃꯥꯏꯅ ꯍꯥꯏꯒꯦ ꯈꯟꯒꯅꯨꯀꯣ ꯏꯕꯦꯝꯃ꯫" ꯑꯁꯤ ꯍꯥꯏꯔꯒ ꯌꯥꯏꯐꯕꯤꯒ ꯕꯤꯅꯥꯒ ꯀꯣꯜꯂꯒ ꯀꯞꯃꯤꯟꯅꯩ꯫ ꯁꯣꯝꯗ ꯊꯣꯏꯍꯦꯟꯕꯁꯨ ꯑꯣꯐꯤꯁꯇ ꯌꯧꯔꯗꯨꯅ ꯐꯝꯂꯒ ꯂꯩ꯫ ꯋꯥꯈꯜꯗꯁꯨ ꯋꯥꯈꯜ ꯃꯌꯥꯝ ꯑꯃ ꯈꯜꯂꯤ꯫ "ꯀꯩꯅꯣ ꯑꯩꯅ ꯉꯁꯤ ꯇꯧꯔꯤꯁꯤꯕꯣ? ꯅꯠꯇꯦ, ꯅꯠꯇꯦ, ꯃꯗꯨ ꯈꯟꯕ ꯌꯥꯗꯦ꯫ ꯑꯩ ꯋꯥꯈꯜ ꯁꯣꯟꯊꯕ ꯌꯥꯗꯦ꯫" ꯑꯃꯨꯛꯁꯨ ꯉꯁꯥꯏ ꯌꯥꯏꯐꯕꯤꯒꯤ ꯃꯇꯧ ꯑꯗꯨ ꯃꯃꯤꯠꯇ ꯎꯔꯛꯏ꯫ "ꯌꯥꯏꯐꯕꯤ, ꯅꯪ ꯗꯗꯥꯕꯨꯗꯤ ꯋꯥꯔꯧꯒꯅꯨꯀꯣ꯫ ꯗꯗꯥ ꯅꯪꯒꯤ ꯄꯨꯟꯁꯤꯒꯤ ꯈꯜꯂꯒ ꯅꯪꯒꯤ ꯅꯐꯝꯗꯒꯤ ꯃꯤꯅꯝꯂꯒ ꯂꯣꯠꯂꯕꯅꯦ꯫" ꯃꯄꯤ ꯏꯔꯥ ꯆꯦꯜꯂꯒ ꯑꯃꯨꯛꯁꯨ ꯍꯥꯏꯔꯛꯂꯝꯃꯤ ꯊꯣꯏꯍꯦꯟꯕꯅ꯫ "ꯏꯆꯤꯜꯁꯤꯅ ꯇꯥꯕꯗ ꯋꯥꯔꯕ ꯀꯜꯂꯕ ꯋꯥꯍꯩ ꯀꯌꯥ ꯑꯃ ꯅꯪꯒꯤ ꯅꯐꯝꯗ ꯍꯥꯏꯈ꯭ꯔꯦ꯫ ꯃꯁꯤꯒꯤꯗꯃꯛ ꯌꯥꯏꯐꯕꯤ, ꯅꯪ ꯑꯩꯕꯨ ꯋꯥꯔꯧꯒꯅꯨꯀꯣ꯫ ꯅꯪꯗꯤ ꯅꯨꯡꯉꯥꯏꯅ ꯂꯩꯕ ꯑꯣꯏꯌꯨ꯫ ꯍꯟꯗꯛ ꯃꯄꯣꯛꯁꯤꯃꯒꯤꯗꯤ ꯑꯩꯒ ꯅꯪꯒ ꯊꯨꯡꯅꯧ ꯇꯝꯕꯤꯔꯝꯗ꯭ꯔꯦ꯫ ꯃꯊꯪ ꯃꯄꯣꯛ ꯍꯥꯏꯕꯗꯨꯅ ꯂꯩꯔꯝꯂꯕꯗꯤ ꯏꯕꯥꯅꯤ ꯊꯨꯡꯅꯁꯤꯀꯣ꯫" ꯑꯁꯨꯝꯅ ꯋꯥꯈꯜ ꯈꯜꯂꯤꯉꯩ ꯇꯟꯖꯥ ꯑꯗꯨꯗ ꯊꯣꯏꯍꯦꯟꯕꯒꯤ ꯃꯆꯟ ꯊꯥꯖ ꯃꯕꯨꯡꯗ ꯀꯣꯜ ꯇꯧꯔꯛꯏ꯫ ꯊꯣꯏꯍꯦꯟꯕ ꯋꯥꯈꯜ ꯈꯜꯂꯝꯕ ꯑꯗꯨ ꯐꯣꯟ ꯂꯥꯛꯄ ꯑꯗꯨꯗ ꯒ꯭ꯌꯥꯟ ꯂꯥꯛꯏ꯫ ꯈꯣꯡꯒ꯭ꯔꯥꯎꯒꯤ ꯄꯣꯀꯦꯠꯇꯩ ꯐꯣꯟ ꯑꯗꯨ ꯂꯧꯊꯣꯛꯇꯨꯅ ꯀꯅꯥꯅꯣ ꯍꯥꯏꯅ ꯌꯦꯡꯉꯤ꯫ ꯃꯆꯟ ꯊꯥꯖ ꯑꯣꯏꯔꯝꯕꯗꯨꯗ ꯅꯣꯛꯐꯦꯠ ꯇꯧꯔꯒ ꯐꯣꯟ ꯑꯗꯨ ꯄꯥꯏꯈꯠꯂꯤ꯫ ꯊꯣꯏꯍꯦꯟꯕꯅ, "ꯆꯟꯆꯜ!" ꯊꯥꯖꯅ, "ꯇꯥꯆꯧ, ꯑꯩ ꯂꯧꯕ ꯂꯥꯛꯇꯤꯌꯦ ꯀꯅꯥꯝꯇ, ꯂꯧꯕ ꯂꯥꯛꯑꯣ꯫" ꯊꯣꯏꯍꯦꯟꯕꯅ, "ꯍꯩꯃꯥ, ꯕꯕꯥꯗꯤ ꯂꯥꯛꯇ꯭ꯔꯣ?" ꯊꯥꯖꯅ, "ꯂꯥꯛꯇꯦꯗ, ꯑꯗꯨꯏ ꯀꯣꯛꯇꯥꯡꯗꯣ꯫" ꯃꯆꯟ ꯊꯥꯖꯒꯤ ꯃꯇꯧ ꯑꯗꯨꯗ ꯊꯣꯏꯍꯦꯟꯕꯗꯨ ꯅꯣꯛꯐꯦꯠ ꯇꯧꯔꯒ, "ꯍꯩꯃꯥ, ꯐꯔꯦꯁꯦ, ꯐꯔꯦꯁꯦ, ꯑꯩ ꯂꯥꯛꯑꯒꯦꯀꯣ꯫" ꯊꯥꯖꯅ, "ꯍꯣꯏ, ꯁꯠ ꯁꯠ ꯂꯥꯛꯑꯣ ꯇꯥꯆꯧ꯫" ꯊꯣꯏꯍꯦꯟꯕꯅ, "ꯍꯣꯏ, ꯍꯣꯏ꯫" ꯑꯁꯨꯝꯅ ꯊꯣꯏꯍꯦꯟꯕ ꯃꯆꯟ ꯊꯥꯖꯕꯨ ꯂꯧꯔꯨꯔꯒ ꯃꯌꯨꯝꯗ ꯂꯥꯛꯏ꯫ ꯌꯨꯝ ꯌꯧꯔꯗꯨꯅ ꯏꯃꯨꯡꯗ ꯆꯪꯂꯛꯏ꯫ ꯃꯃꯥ ꯏꯕꯦꯝꯃ ꯃꯦꯝꯆꯥꯁꯨ ꯃꯆꯥꯁꯤꯡ ꯂꯥꯛꯄꯒꯤ ꯃꯈꯣꯜ ꯇꯥꯕꯗ ꯊꯣꯛꯂꯛꯏ꯫ ꯃꯦꯝꯆꯥꯅ, "ꯏꯕꯦꯝꯃ, ꯃꯃꯥꯅ ꯌꯦꯔꯨꯝ ꯍꯧꯔꯤꯕꯅꯤ, ꯆꯥꯔꯣ ꯂꯥꯛꯑꯣ꯫" ꯊꯥꯖꯅ, "ꯃꯃꯥ, ꯑꯩ ꯀꯩꯝ ꯆꯥꯅꯤꯡꯗ꯭ꯔꯦ꯫ ꯏꯃꯥꯟꯅꯕꯤꯈꯩꯒ ꯉꯁꯥꯏ ꯀꯩ ꯀꯩꯅꯣ ꯃꯌꯥꯝ ꯆꯥꯁꯤꯟꯈ꯭ꯔꯦꯕ꯫" ꯃꯦꯝꯆꯥꯅ, "ꯍꯩꯃꯥ, ꯐꯔꯦ ꯐꯔꯦ, ꯉꯥꯏꯍꯥꯛ ꯄꯣꯊꯥꯔꯨꯔꯣ, ꯑꯗꯨꯒ ꯇ꯭ꯌꯨꯁꯟ ꯆꯠꯅꯕ꯫" "ꯍꯣꯏ ꯃꯃꯥ꯫" ꯊꯥꯖꯁꯨ ꯃꯥꯒꯤ ꯀꯥꯗ ꯀꯥꯈꯠꯈ꯭ꯔꯦ꯫ ꯃꯦꯝꯆꯥꯅ ꯃꯆꯥꯅꯨꯄꯥꯗ ꯑꯣꯟꯁꯤꯟꯗꯨꯅ, "ꯏꯕꯨꯡꯉꯣ, ꯏꯃꯥ ꯍꯩ ꯃꯍꯤ ꯁꯦꯝꯂꯛꯎꯔꯥ?" ꯊꯣꯏꯍꯦꯟꯕ ꯇꯞꯅ ꯃꯃꯥꯗ ꯌꯦꯡꯂꯛꯇꯕꯤꯗ ꯃꯪꯂꯒ ꯐꯝꯃꯤ꯫ ꯊꯣꯏꯍꯦꯟꯕꯅ, "ꯌꯥꯔꯅꯤꯗ ꯏꯃꯥ꯫" ꯃꯦꯝꯆꯥ ꯃꯆꯥꯅꯨꯄꯥꯗ ꯌꯦꯡꯉꯤ꯫ ꯃꯦꯝꯆꯥꯁꯨ ꯈꯪꯂꯦ ꯊꯣꯏꯍꯦꯟꯕ ꯀꯔꯤꯅꯣ ꯑꯃ ꯇꯧꯔꯦ ꯍꯥꯏꯕ ꯃꯆꯥꯅꯨꯄꯥꯒꯤ ꯃꯅꯥꯛꯇ ꯇꯞꯅ ꯐꯝꯊꯔꯒ ꯃꯦꯝꯆꯥꯅ, "ꯏꯕꯨꯡꯉꯣ, ꯏꯆꯥꯕꯨ ꯀꯩꯗꯧꯔꯒꯦ? ꯏꯃꯥꯗ ꯍꯥꯏꯌꯨꯁꯦ꯫" ꯊꯣꯏꯍꯦꯟꯕ ꯋꯥꯈꯜ ꯄꯨꯕ ꯉꯝꯗ꯭ꯔꯦ꯫ ꯉꯁꯥꯏ ꯃꯈꯩꯗꯤ ꯃꯆꯜꯒꯤ ꯃꯥꯡꯗ ꯈꯥꯡꯗꯨꯅ ꯂꯩꯔꯝꯕꯅꯤ꯫ ꯅꯨꯄꯥ ꯑꯣꯏꯖꯔꯕꯁꯨ ꯊꯣꯏꯍꯦꯟꯕꯗꯨ ꯃꯈꯣꯜ ꯊꯣꯛꯅ ꯀꯞꯄꯒ ꯃꯃꯥꯒꯤ ꯇꯝꯄꯥꯛꯇ ꯎꯞꯁꯤꯟꯗꯨꯅ ꯀꯞꯄꯤ꯫ ꯊꯣꯏꯍꯦꯟꯕꯅ, "ꯏꯃꯥ, ꯑꯩ ꯈꯥꯡꯕ ꯉꯝꯗ꯭ꯔꯦ꯫ ꯑꯩ ꯀꯩꯗꯧ ꯍꯥꯏꯕꯅꯣ ꯏꯃꯥ? ꯑꯩ꯫" ꯃꯦꯝꯆꯥ ꯉꯁꯤ ꯃꯆꯥꯒꯤ ꯃꯇꯧꯁꯤꯗ ꯀꯔꯤꯅꯣ ꯍꯥꯏꯅ ꯈꯜꯂꯤ꯫ ꯃꯆꯥꯕꯨ ꯍꯧꯒꯠꯇꯨꯅ ꯃꯃꯥꯏꯗ ꯄꯥꯏꯔꯒ, "ꯏꯕꯨꯡꯉꯣ, ꯁꯦ, ꯏꯃꯥꯗ ꯍꯥꯏꯌꯨ, ꯏꯆꯥꯕꯨ ꯀꯩꯗꯧꯔꯒꯦ ꯍꯥꯏꯔꯛꯑꯣꯕꯁꯦ꯫" ꯊꯣꯏꯍꯦꯟꯕꯗꯨ ꯃꯄꯤ ꯑꯗꯨꯃꯛ ꯇꯥꯕ ꯂꯦꯞꯇꯦ꯫ ꯃꯃꯥꯗ ꯌꯦꯡꯂꯒ, "ꯏꯃꯥ, ꯉꯁꯤ꯫" ꯑꯁꯤ ꯍꯥꯏꯔꯒ ꯋꯥꯔꯤ ꯄꯨꯝꯕ ꯂꯤꯔꯦ꯫ ꯃꯦꯝꯆꯥꯗꯨ ꯃꯆꯤꯟꯗ, "ꯍꯥ?" ꯊꯣꯏꯍꯦꯟꯕ ꯀꯞꯄꯒ, "ꯏꯃꯥ, ꯑꯩꯅ ꯍꯥꯏꯈꯤꯕ ꯃꯌꯥꯝꯗꯣ ꯃꯥ ꯅꯨꯡꯉꯥꯏꯔꯝꯃꯔꯣꯏꯌꯦ꯫ ꯏꯃꯥ, ꯑꯩꯒꯤ ꯍꯧꯖꯤꯛꯀꯤ ꯑꯣꯏꯔꯤꯕ ꯐꯤꯕꯝꯁꯤꯗ ꯑꯩ ꯃꯥꯕꯨ ꯀꯩꯗꯧ ꯍꯥꯏꯕꯅꯣ? ꯑꯩ ꯈꯥꯡꯕ ꯉꯝꯗ꯭ꯔꯦ, ꯏꯃꯥ꯫" ꯃꯦꯝꯆꯥꯁꯨ ꯀꯞꯄꯛꯏ꯫ "ꯏꯃꯥꯒꯤ ꯏꯕꯨꯡꯉꯣ, ꯏꯆꯥꯁꯨ ꯂꯥꯟꯗꯤꯌꯦ꯫ ꯇꯣꯛꯑꯁꯦ꯫ ꯅꯆꯟꯁꯦ ꯎꯔꯒ ꯅꯨꯡꯉꯥꯏꯔꯔꯣꯏ꯫ ꯇꯣꯛꯑꯁꯦ꯫ ꯏꯆꯥꯒꯤꯗꯃꯛꯇ ꯏꯃꯥ ꯂꯩꯁꯤꯗꯤ꯫" ꯊꯣꯏꯍꯦꯟꯕꯁꯨ ꯃꯄꯤ ꯑꯗꯨ ꯇꯩꯊꯣꯛꯆꯩ, ꯑꯗꯨꯒ ꯇꯞꯅ, "ꯏꯃꯥ, ꯑꯩ ꯉꯥꯏꯍꯥꯛꯇ ꯄꯣꯊꯥꯔꯨꯈꯤꯒꯦ꯫" ꯑꯁꯤ ꯍꯥꯏꯔꯒ ꯊꯣꯏꯍꯦꯟꯕ ꯃꯥꯒꯤ ꯀꯥꯗ ꯇꯞꯅ ꯀꯥꯈꯠꯈ꯭ꯔꯦ꯫ ꯃꯦꯝꯆꯥꯁꯨ ꯃꯆꯥꯒꯤ ꯃꯇꯧ ꯑꯗꯨ ꯌꯦꯡꯕ ꯉꯝꯗꯗꯨꯅ ꯀꯞꯄꯤ꯫ ꯑꯁꯨꯝꯅ ꯅꯨꯃꯤꯗꯥꯡꯒꯤ ꯄꯨꯡ 8:30 ꯇꯥꯕ ꯃꯇꯝꯅꯤ꯫ ꯔꯣꯕꯦꯟꯅ, "ꯍꯩ ꯃꯃꯥ, ꯅꯆꯥꯅꯨꯄꯤꯗꯨꯕꯨ ꯊꯣꯛꯂꯛꯇꯦ ꯀꯩꯗꯧꯔꯒꯦ? ꯀꯧꯕꯤꯔꯨ ꯆꯣꯆꯣ, ꯆꯥꯛꯁꯦ ꯄꯨꯂꯞ ꯆꯥꯅꯕ꯫" ꯕꯤꯅꯥꯅ, "ꯍꯣꯏ ꯃꯣꯏ ꯄꯥꯕꯨꯡ꯫" ꯕꯤꯅꯥꯗꯨ ꯑꯁꯤ ꯍꯥꯏꯔꯝꯂꯒ ꯃꯆꯥꯅꯨꯄꯤꯒꯤ ꯀꯥꯗ ꯂꯥꯛꯏ꯫ ꯕꯤꯅꯥꯅ, "ꯏꯕꯦꯝꯃ, ꯇꯥꯕ꯭ꯔꯣꯁꯦ? ꯍꯧꯒꯠꯂꯣ ꯅꯪꯕꯣ, ꯅꯪ ꯄꯥꯕꯨꯡꯅ ꯆꯥꯛ ꯆꯥꯅꯕ ꯉꯥꯏꯍꯧꯔꯦ꯫" ꯌꯥꯏꯐꯕꯤꯗꯨ ꯃꯃꯤꯠ ꯑꯗꯨ ꯇꯞꯅ ꯄꯥꯡꯈꯠꯂꯛꯏ꯫ ꯌꯥꯏꯐꯕꯤꯅ, "ꯏꯃꯥ, ꯑꯩ ꯆꯥꯛ ꯆꯥꯅꯤꯡꯗ꯭ꯔꯦ꯫ ꯑꯩ ꯉꯁꯤꯗꯤ ꯀꯣꯛ ꯌꯥꯝ ꯆꯤꯛꯑꯦ꯫" ꯕꯤꯅꯥꯅ, "ꯍꯩꯃꯥ, ꯀꯌꯥꯝ ꯀꯟꯅꯅꯣ? ꯍꯤꯗꯥꯛꯇꯣ ꯆꯥꯔꯕꯣ?" ꯌꯥꯏꯐꯕꯤꯅ, "ꯎꯝ, ꯆꯥꯔꯦ ꯏꯃꯥ꯫" ꯕꯤꯅꯥꯅ, "ꯐꯔꯦ ꯐꯔꯦ, ꯑꯗꯨꯗꯤ ꯐꯖꯅ ꯄꯣꯊꯥꯔꯣꯀꯣ꯫" ꯕꯤꯅꯥꯁꯨ ꯆꯥꯛꯈꯨꯝꯗ ꯆꯪꯂꯛꯇꯨꯅ ꯆꯥꯛ ꯆꯥꯅꯕ ꯇꯧꯔꯤ꯫ ꯔꯣꯕꯦꯟꯅ, "ꯍꯩꯃꯥ, ꯏꯕꯦꯝꯃꯗꯤ?" ꯕꯤꯅꯥꯅ, "ꯃꯁꯥ ꯅꯨꯡꯉꯥꯏꯇ꯭ꯔꯦꯌꯦ, ꯆꯥꯅꯤꯡꯗ꯭ꯔꯦꯌꯦ꯫" ꯔꯣꯕꯦꯟꯅ, "ꯍꯩꯃꯥ, ꯐꯔꯦ ꯐꯔꯦ꯫" ꯑꯁꯨꯝꯅ ꯅꯨꯃꯤꯠ ꯑꯗꯨꯁꯨ ꯍꯧꯈ꯭ꯔꯦ꯫ ꯊꯣꯏꯍꯦꯟꯕꯗꯨ ꯍꯧꯒꯠꯂꯒ ꯑꯣꯐꯤꯁꯀꯤ ꯆꯦ ꯆꯥꯡ ꯁꯨꯗꯨꯅ ꯂꯩ꯫ ꯇꯟꯖꯥ ꯑꯗꯨꯗ ꯃꯆꯟ ꯊꯥꯖꯗꯨ ꯊꯣꯛꯂꯛꯑꯒ ꯃꯕꯨꯡꯒꯤ ꯃꯅꯥꯛꯇ ꯐꯝꯊꯔꯛꯏ꯫ ꯊꯥꯖꯅ, "ꯇꯥꯆꯧ, ꯀꯩꯅꯣꯝꯇ ꯍꯥꯏꯒꯦ꯫" ꯊꯣꯏꯍꯦꯟꯕꯅ, "ꯍꯥꯏꯔꯛꯑꯣ꯫" ꯊꯥꯖꯅ, "ꯂꯨꯄꯥ 1000ꯇ ꯄꯤꯌꯣ꯫" ꯊꯣꯏꯍꯦꯟꯕꯅ, "ꯀꯩꯗꯧꯅꯕꯅꯣ?" ꯊꯥꯖꯅ, "ꯑꯩ ꯂꯥꯏꯔꯤꯛ ꯂꯩꯒꯦꯕ꯫" ꯊꯣꯏꯍꯦꯟꯕꯅ, "ꯍꯣꯏ ꯍꯣꯏ, ꯁꯦ ꯁꯦ, ꯌꯥꯔꯕꯣ?" ꯊꯥꯖ ꯍꯔꯥꯎꯅ, "ꯍꯣꯏ ꯇꯥꯆꯧ, ꯌꯥꯔꯦ꯫ Thank you ꯇꯥꯆꯧ꯫" ꯊꯣꯏꯍꯦꯟꯕ ꯅꯣꯛꯐꯦꯠ ꯇꯧꯔꯒ, "ꯆꯠꯂꯣ ꯆꯠꯂꯣ, ꯂꯣꯏꯁꯤꯜꯂꯨꯔꯣ, ꯆꯥꯛ ꯏꯃꯥꯅ ꯂꯣꯏꯔꯝꯃꯅꯤ꯫" ꯊꯥꯖꯅ, "ꯍꯣꯏ ꯇꯥꯆꯧ꯫" ꯕꯤꯀꯤ ꯏꯁꯧ ꯂꯥꯡ ꯂꯥꯡꯗꯅ ꯂꯝꯕꯤꯗꯨꯗ ꯍꯪꯀꯠ ꯍꯟꯗꯥ ꯆꯠꯄꯤ ꯁꯥꯟꯅꯔꯒ ꯂꯩ꯫ ꯀꯩ ꯀꯩꯅꯣ ꯃꯆꯤꯟꯗ ꯃꯨꯔꯨꯝ ꯃꯨꯔꯨꯝ ꯁꯣꯜꯂꯤ꯫ "ꯅꯠꯇꯦ, ꯀꯣꯛ ꯂꯥꯛꯄ ꯀꯩꯗꯧꯒꯦꯕ ꯁꯤꯒꯤ ꯃꯍꯥꯄꯥꯄꯤꯁꯤꯡꯁꯦ?" ꯑꯃꯨꯛꯁꯨ ꯆꯠꯄ ꯑꯗꯨ ꯆꯞ ꯂꯦꯞꯄꯒ ꯃꯃꯤꯠ ꯑꯗꯨ ꯃꯨꯟꯅ ꯌꯦꯡꯉꯤ꯫ ꯎꯔꯦ ꯃꯃꯥꯟꯅꯕ ꯈꯔ ꯅꯣꯛ ꯅꯣꯛꯇꯨꯅ ꯂꯥꯛꯂꯤꯕꯗꯨ꯫ ꯕꯤꯀꯤ ꯁꯥꯎꯅ ꯃꯃꯥꯟꯅꯕꯁꯤꯡꯗꯨꯗ ꯌꯦꯡꯉꯤ꯫ ꯌꯥꯏ, ꯊꯣꯏꯕ, ꯅꯥꯎꯕ, ꯖꯣꯟꯁꯟ, ꯔꯣꯀꯤ, ꯃꯈꯣꯏ ꯑꯗꯨ ꯕꯤꯀꯤꯒꯤ ꯃꯅꯥꯛꯇ ꯒꯥꯔꯤ ꯑꯗꯨ ꯈꯥꯝꯃꯤ꯫ ꯑꯗꯨꯒ ꯀꯨꯝꯊꯔꯛꯑꯒ ꯌꯥꯏꯅ ꯍꯥꯏꯔꯛꯏ, "ꯚꯥꯏ, ꯂꯥꯛꯑꯣ, ꯊꯦꯡꯉꯦ, ꯆꯠꯂꯁꯦ꯫" ꯕꯤꯀꯤ ꯃꯃꯤꯠ ꯑꯗꯨ ꯐꯩꯔꯞ ꯌꯦꯡꯂꯒ, "ꯅꯣꯏ ꯅꯄꯥꯗꯣ ꯀꯧꯔꯒ ꯆꯠꯂꯣ꯫" ꯌꯥꯏꯅ, "ꯑꯦ, ꯀꯩ ꯁꯧꯅꯣ ꯚꯥꯏ?" ꯕꯤꯀꯤꯅ, "ꯅꯠꯇꯦ, ꯍꯧꯖꯤꯛ ꯀ꯭ꯂꯥꯁ ꯍꯧꯔꯝꯃꯅꯤꯕ꯫ ꯁꯤꯗ ꯀꯃꯥꯏꯅꯅꯣ ꯆꯠꯇꯣꯏꯁꯦ? ꯅꯣꯏ ꯆꯠꯂꯣ, ꯑꯩ ꯂꯩꯍꯧꯔꯅꯤ꯫" ꯊꯣꯏꯕꯅ, "ꯚꯥꯏ, ꯉꯥꯏꯈꯣꯕ꯫ ꯑꯁ, ꯑꯩꯈꯣꯏ ꯂꯥꯜꯂꯤꯁꯦ, ꯁꯥꯎꯅꯨꯕ, ꯑꯩꯈꯣꯏꯗꯣ ꯒꯥꯔꯤ ꯌꯥꯔꯛꯇ꯭ꯔꯤꯅꯦ ꯍꯥꯏꯕ꯫" ꯕꯤꯀꯤ, "ꯑꯩꯅ ꯉꯥꯏꯔꯛꯏꯁꯦ ꯀꯌꯥꯝ ꯀꯨꯏꯔꯒꯦ? ꯐꯣꯟꯁꯨ ꯑꯃꯠꯇ ꯍꯦꯛ ꯄꯥꯏꯔꯛꯇꯦꯕ ꯀꯣ꯫ ꯅꯣꯏ, ꯑꯩꯅ ꯍꯥꯏꯁꯤꯅꯤ, ꯅꯣꯏ ꯍꯥꯏꯁꯤꯅꯤ꯫" ꯕꯤꯀꯤꯒ ꯀꯥ ꯍꯦꯟꯅ ꯄꯨꯟꯕ ꯔꯣꯀꯤꯗꯨ ꯇꯞꯅ ꯂꯥꯛꯑꯒ ꯕꯤꯀꯤꯗ ꯍꯥꯏꯔꯛꯑꯝꯃꯤ, "ꯚꯥꯏ, ꯑꯩꯈꯣꯏꯗꯣ ꯐꯣꯟ ꯑꯃꯠꯇ ꯄꯨꯔꯛꯇꯤꯌꯦ꯫" ꯕꯤꯀꯤꯗꯨ ꯔꯣꯀꯤꯅ ꯍꯥꯏꯔꯛꯄꯗꯒꯤ ꯒꯥꯔꯤꯗ ꯀꯥꯈꯠꯈ꯭ꯔꯦ꯫ ꯔꯣꯀꯤ ꯌꯥꯝꯅ ꯆꯝꯃꯤ, ꯃꯄꯤ ꯅꯧꯒꯜꯂꯤ꯫ ꯃꯥꯒꯤ ꯃꯔꯨꯞꯅ ꯁꯥꯎꯕꯗ ꯃꯥꯅ ꯍꯦꯟꯅ ꯀꯤꯅ ꯆꯠꯂꯤ꯫ ꯕꯤꯀꯤ ꯁꯥꯎꯈ꯭ꯔꯗꯤ ꯕꯦꯔꯥ ꯀꯥꯏ ꯈꯪꯕꯅ ꯃꯌꯥꯝꯗꯨꯅꯁꯨ ꯑꯗꯨꯃꯛ ꯕꯤꯀꯤꯕꯨ ꯍꯔꯥꯎꯍꯜꯂꯤ꯫ ꯕꯤꯀꯤ ꯄꯥꯛꯅ ꯁꯥꯎꯒꯟꯗꯦ, ꯑꯗꯨꯃꯛ ꯃꯥꯒꯤ ꯃꯔꯨꯞꯁꯤꯡꯗꯨꯗ ꯑꯣꯏꯅꯔꯤꯕꯅꯤ꯫ ꯃꯣꯏ ꯃꯔꯨꯞꯁꯤꯡ ꯑꯗꯨ ꯀꯣꯂꯦꯖꯇ ꯂꯥꯛꯇꯨꯅ ꯀ꯭ꯂꯥꯁꯇ ꯆꯪꯅꯈ꯭ꯔꯦ꯫ ꯄꯨꯡ ꯈꯔꯒꯤ ꯃꯇꯨꯡꯗ ꯀ꯭ꯂꯥꯁ ꯂꯣꯏꯔꯗꯨꯅ ꯃꯌꯥꯝ ꯑꯗꯨ ꯊꯣꯛꯂꯛꯂꯦ꯫ ꯅꯥꯎꯕꯅ, "ꯀꯣꯏꯔꯨꯁꯤꯔꯣ ꯉꯁꯤꯗꯤ?" ꯌꯥꯏꯅ, "ꯅꯪꯃ ꯏꯕꯨꯡꯉꯣ ꯀꯣꯏꯕꯒꯤ ꯋꯥꯈꯜꯗꯨꯗ꯫" ꯅꯥꯎꯕꯅ, "ꯌꯥꯔꯦ ꯍꯥꯏꯔꯤꯕ ꯁꯣꯝꯗꯤ꯫" ꯊꯣꯏꯕ ꯑꯅꯤꯗꯨꯒꯤ ꯃꯑꯣꯡꯗꯨꯗ ꯊꯣꯏꯕꯅ ꯍꯥꯏꯔꯛꯂꯝꯃꯤ, "ꯌꯥꯔꯦ, ꯀꯔꯤꯅꯣ ꯑꯉꯥꯡ ꯃꯆꯥꯗꯧꯅ ꯀꯔꯤꯅꯣ ꯈꯪꯗꯦꯅꯦ꯫" ꯕꯤꯀꯤ ꯅꯣꯛꯑꯒ, "ꯂꯥꯛꯑꯣ, ꯂꯥꯛꯑꯣ, ꯀꯣꯏꯔꯨꯔꯁꯦ꯫" ꯑꯁꯨꯝꯅ ꯃꯌꯥꯝ ꯑꯗꯨ ꯀꯛꯆꯤꯡ ꯒꯥꯔꯗꯦꯟ ꯇꯝꯅ ꯒꯥꯔꯤ ꯑꯗꯨ ꯊꯧꯔꯒ ꯂꯥꯛꯏ꯫ ꯌꯧꯔꯗꯨꯅ ꯒꯥꯔꯤ ꯑꯗꯨ ꯄꯥꯔꯛ ꯇꯧꯔꯝꯃꯒ ꯒꯥꯔꯗꯦꯟ ꯑꯗꯨꯗ ꯆꯪꯂꯛꯏ꯫ ꯑꯁꯨꯝ ꯃꯐꯝꯁꯤꯡ ꯑꯗꯨꯒꯤ ꯐꯖꯕꯁꯤꯡꯗꯨ ꯌꯦꯡꯗꯨꯅ ꯂꯩ꯫ ꯕꯤꯀꯤꯗꯨ ꯔꯣꯀꯤꯒ ꯃꯣꯏ ꯑꯅꯤ ꯂꯩ ꯃꯔꯛ ꯑꯗꯨꯗ ꯐꯣꯇꯣ ꯀꯥꯞꯂꯤꯅꯦꯅ ꯇꯧꯔꯒ ꯄꯣꯁ ꯇꯧ ꯇꯧꯗꯅ ꯑꯗꯨꯝ ꯃꯅꯤꯡ ꯍꯜꯂꯤ꯫ ꯈꯪꯍꯧꯗꯅ ꯀꯅꯥꯒꯨꯝꯕꯤ ꯑꯃꯗ ꯊꯦꯡꯖꯤꯜꯂꯝꯃꯤ꯫ "ꯑꯌꯣꯃꯥ, ꯁꯤꯔꯦ!" ꯕꯤꯀꯤꯅꯁꯨ ꯍꯥꯏꯔꯛꯏ, "ꯍꯩ, ꯀꯩꯅꯣ ꯃꯤ ꯂꯩ!" ꯋꯥ ꯑꯗꯨ ꯃꯈꯥ ꯇꯥꯈꯤꯗ꯭ꯔꯦ꯫ ꯅꯨꯄꯤ ꯑꯗꯨ ꯃꯃꯥꯏ ꯍꯥꯏꯒꯠꯂꯛꯏ꯫ ꯄꯤꯛꯇꯛ ꯇꯧꯅ ꯃꯤꯠꯇ ꯑꯥꯏꯂꯥꯏꯅꯔꯅ ꯆꯤꯡꯉꯤ꯫ ꯆꯤꯝꯕꯥꯜꯗꯅ ꯔꯦꯗ ꯃꯆꯨꯒꯤ ꯆꯝꯅ ꯌꯥꯛꯇꯕꯤꯗ ꯆꯝꯅ ꯁꯪꯉꯤ꯫ ꯇꯨꯝꯇꯛ ꯇꯧꯕꯤ ꯅꯥꯇꯣꯟ ꯑꯁꯨꯛꯀꯤ ꯃꯇꯤꯛ ꯐꯖꯈ꯭ꯔꯦ꯫ ꯍꯦꯛ ꯌꯦꯡꯕꯗ ꯃꯤꯄꯨꯝ ꯈꯨꯗꯤꯡꯃꯛꯀꯤ ꯊꯃꯣꯏꯕꯨ ꯁꯨꯝꯍꯠꯄ ꯉꯝꯕꯤ ꯁꯛꯇꯝꯅꯤ꯫ ꯅꯨꯄꯤ ꯑꯗꯨꯅ, "ꯑꯩ ꯎꯍꯧꯗ꯭ꯔꯦ, ꯁꯣꯔꯤ꯫" ꯕꯤꯀꯤ ꯃꯌꯥ ꯀꯥꯔꯒ ꯌꯦꯡꯂꯝꯕꯗꯒꯤ ꯅꯨꯄꯤꯗꯨꯅ ꯋꯥ ꯉꯥꯡꯂꯛꯄꯗꯨꯗ ꯒ꯭ꯌꯥꯟ ꯂꯥꯛꯏ꯫ "ꯍꯥ, ꯍꯥ, ꯑꯧ, ꯀꯩꯝ ꯀꯥꯏꯗꯦ, ꯁꯣꯏꯕꯕꯨ꯫" ꯅꯨꯄꯤ ꯑꯗꯨ ꯇꯞꯅ ꯍꯥꯏꯔꯛꯏ, "ꯁꯣꯛꯄ꯭ꯔꯥ?" ꯕꯤꯀꯤ ꯅꯣꯛꯐꯦꯠ ꯇꯧꯔꯒ, "ꯁꯣꯛꯇꯦꯗ, ꯅꯪꯗꯤ?" ꯅꯨꯄꯤ ꯑꯗꯨ ꯌꯥꯝ ꯏꯪꯅ ꯌꯥꯇꯣꯟ ꯈꯤꯇꯪ ꯎꯔꯒ ꯌꯥꯝ ꯅꯨꯡꯁꯤꯅ ꯅꯣꯛꯂꯒ, "ꯑꯩꯁꯨ ꯁꯣꯛꯇꯤꯌꯦ꯫" ꯕꯤꯀꯤ ꯑꯗꯨ ꯇꯔꯪ ꯆꯠꯈ꯭ꯔꯦ꯫ ꯃꯁꯥꯗꯨ ꯐꯥꯖꯤꯟꯕꯒꯨꯝ ꯃꯆꯤ ꯂꯦꯡꯗꯅ ꯅꯨꯄꯤꯗꯨꯗ ꯃꯃꯤꯠ ꯀꯨꯞꯇꯅ ꯌꯦꯡꯉꯤ꯫ ꯅꯨꯄꯤ ꯑꯗꯨ ꯅꯣꯡꯃꯤ ꯅꯣꯡꯃꯤ ꯇꯧꯔꯒ ꯃꯥꯒ ꯂꯥꯛꯃꯤꯟꯅꯕ ꯑꯉꯥꯡ ꯑꯗꯨꯒ ꯆꯠꯈ꯭ꯔꯦ꯫ ꯔꯣꯀꯤꯗꯨ ꯕꯤꯀꯤꯒꯤ ꯃꯇꯧꯗꯨꯗ ꯅꯣꯛꯅꯤꯡꯃꯟꯗꯅ ꯀꯟꯅ ꯅꯣꯛꯊꯣꯔꯛꯏ꯫ ꯕꯤꯀꯤꯗꯨ ꯒ꯭ꯌꯥꯟ ꯂꯥꯛꯏ ꯔꯣꯀꯤꯅ ꯅꯣꯛꯄ ꯑꯗꯨꯗ꯫ "ꯀꯩꯅꯣ ꯅꯪꯅ ꯅꯣꯛꯏꯗꯨꯅ?" ꯔꯣꯀꯤꯗꯨ ꯅꯣꯛꯄ ꯑꯗꯨ ꯇꯞꯊꯔꯒ, "ꯅꯠꯇꯦ, ꯀꯩꯅꯣꯕ ꯅꯪꯅ ꯇꯧꯔꯤꯗꯣ? ꯑꯩꯗꯤ ꯐꯨꯈ꯭ꯔꯅꯤꯅ ꯇꯧꯔꯤꯅꯦ꯫" ꯕꯤꯀꯤ ꯃꯔꯥꯜ ꯂꯩꯔꯕꯅꯤꯅ ꯃꯀꯣꯛ ꯑꯗꯨ ꯍꯣꯠꯂꯒ, "ꯑꯁ, ꯀꯩꯅꯣꯅꯦ?" ꯑꯃꯨꯛ ꯁꯥꯎꯁꯤꯟꯅꯔꯒ, ꯀꯩꯅꯣ, ꯑꯇꯩꯗꯨꯅ ꯀꯥꯏ ꯆꯠꯈ꯭ꯔꯒꯦ? ꯅꯣꯛꯀꯅꯨꯍꯦ, ꯀꯩꯅꯣ ꯅꯪꯁꯨ?" ꯔꯣꯀꯤꯗꯤ ꯅꯣꯛꯄꯗ ꯌꯥꯗ꯭ꯔꯦ꯫ ꯆꯨꯝꯃꯤ, ꯕꯤꯀꯤ ꯌꯥꯝꯅ ꯐꯤꯡꯉꯤ꯫ ꯃꯥꯅ ꯁꯥꯎꯔꯗꯤ ꯅꯨꯄꯤ ꯅꯨꯄꯥ ꯈꯥꯏꯗꯦ, ꯑꯗꯨꯃꯛ ꯐꯨꯕꯤꯅꯤ꯫ ꯑꯗꯨꯕꯨ ꯉꯁꯤ ꯃꯥꯒꯤ ꯃꯇꯧ ꯑꯗꯨꯗ ꯅꯣꯡꯃꯇ ꯅꯣꯛꯆꯗꯕ ꯔꯣꯀꯤ ꯄꯨꯛꯂꯤ ꯄꯥꯏꯔꯒ ꯅꯣꯛꯄꯗ ꯌꯥꯗ꯭ꯔꯦ꯫ ꯕꯤꯀꯤꯅ, "ꯅꯪ ꯅꯣꯛꯍꯧꯔꯣꯀꯣ, ꯑꯩ ꯆꯠꯂꯦ꯫" ꯔꯣꯀꯤ ꯅꯣꯛꯄ ꯑꯗꯨ ꯐꯥꯖꯤꯜꯂꯒ ꯇꯥꯟꯅꯔꯛꯏ, ꯑꯗꯨꯒ, "ꯉꯥꯏꯈꯣꯃꯦ, ꯑꯌꯥ!" ꯑꯁꯨꯝꯅ ꯃꯌꯥꯝ ꯑꯗꯨ ꯌꯨꯝ ꯌꯨꯝꯗ ꯍꯟꯅꯈ꯭ꯔꯦ꯫ ꯑꯁꯨꯝꯅ ꯅꯨꯃꯤꯠ ꯑꯗꯨꯒꯤ ꯅꯨꯃꯤꯗꯥꯡꯒꯤ ꯃꯇꯝ ꯑꯣꯏꯔꯗꯨꯅ ꯆꯥꯛ ꯏꯁꯤꯡ ꯆꯥꯅꯕ ꯂꯣꯏꯔꯗꯨꯅ ꯇꯨꯝꯅꯕ ꯇꯧꯅꯔꯤ꯫ ꯌꯥꯏꯐꯕꯤꯗꯨ ꯃꯥꯒꯤ ꯀꯥꯒꯤ ꯊꯣꯡꯅꯥꯎ ꯃꯅꯥꯛꯇ ꯐꯝꯂꯒ ꯗꯥꯏꯔꯤ ꯑꯃꯗ ꯀꯔꯤ ꯀꯔꯤꯅꯣ ꯏꯔꯤ꯫ ꯆꯠꯂꯤ꯫ ꯑꯩꯅ ꯆꯠꯇ ꯌꯥꯗꯕꯅ ꯀꯔꯤ ꯀꯔꯝꯕ ꯂꯝꯕꯤꯗꯅꯣ ꯑꯩꯅ ꯊꯥꯡꯒꯗꯧꯔꯤꯕ ꯈꯣꯡꯊꯥꯡ ꯑꯁꯦ? ꯑꯩꯅ ꯅꯍꯥꯟꯃꯨꯛꯀꯤ ꯃꯄꯣꯛꯇ ꯀꯔꯤ ꯀꯔꯝꯕ ꯏꯔꯥ ꯂꯪꯖꯈꯤꯗꯨꯅ ꯍꯟꯗꯛꯃꯨꯛꯀꯤ ꯃꯄꯣꯛ ꯑꯁꯤꯗ ꯑꯁꯨꯛ ꯋꯥꯕ ꯆꯩꯅꯥꯁꯦ ꯄꯤꯕꯤꯔꯤꯕꯅꯣ? ꯑꯩ ꯈꯥꯡꯕꯗ ꯋꯥꯏꯌꯦ꯫ ꯌꯥꯏꯐꯕꯤ ꯃꯄꯤ ꯑꯗꯨ ꯇꯞꯅ ꯇꯩꯊꯣꯛꯆꯗꯨꯅ, "ꯃꯥꯅꯦ, ꯑꯩꯁꯦ ꯌꯥꯝꯅ ꯐꯠꯇꯕ, ꯍꯥꯏꯕ ꯏꯟꯗꯕꯤ ꯃꯆꯥꯅꯦ꯫ ꯑꯩꯒꯤ ꯍꯥꯛꯇꯛꯇꯒꯤ ꯃꯃꯥ ꯕꯕꯥꯕꯨ ꯏꯀꯥꯏꯕ ꯄꯤꯔꯦ꯫ ꯑꯩꯃꯨꯛ ꯐꯠꯇꯕ ꯃꯆꯥꯁꯦ ꯂꯩꯔꯝꯈꯤꯒꯗ꯭ꯔꯥ?" ꯑꯁꯨꯝꯅ ꯂꯩꯔꯤꯉꯩ ꯌꯥꯏꯐꯕꯤꯒꯤ ꯃꯅꯥꯎꯅꯨꯄꯤ ꯂꯩꯁꯅꯥꯗꯨ ꯆꯪꯂꯛꯏ꯫ ꯃꯆꯦꯅ ꯀꯞꯄꯒ ꯂꯩꯔꯝꯕꯗꯨꯗ ꯃꯆꯦꯒꯤ ꯃꯅꯥꯛꯇ ꯐꯝꯃꯒ ꯍꯥꯏꯔꯛꯏ, "ꯆꯤꯆꯦ, ꯀꯩꯗꯧꯔꯒꯦ? ꯀꯩꯒꯤ ꯀꯞꯄꯤꯅꯣꯕ?" ꯌꯥꯏꯐꯕꯤ ꯃꯣꯃꯣꯟ ꯅꯣꯛꯑꯒ, "ꯆꯤꯆꯦ ꯀꯞꯇꯦꯁꯦ꯫ ꯆꯤꯆꯦ, ꯆꯠꯂꯣ ꯆꯣ, ꯂꯥꯏꯔꯤꯛꯇꯣ ꯄꯥꯊꯣꯛꯎꯔꯣ꯫" ꯂꯩꯁꯅꯥꯁꯨ ꯍꯣꯏ ꯍꯥꯏꯔꯒ ꯃꯥꯒꯤ ꯀꯥꯗ ꯆꯠꯈ꯭ꯔꯦ꯫ ꯌꯥꯏꯐꯕꯤꯁꯨ ꯗꯥꯏꯔꯤ ꯑꯗꯨꯗ ꯀꯔꯤꯒꯨꯝꯕ ꯑꯃꯠꯇ ꯃꯈꯥ ꯏꯈꯤꯗ꯭ꯔꯦ꯫ ꯑꯗꯨꯃꯛ ꯃꯥꯒꯤ ꯐꯃꯨꯡꯗ ꯍꯤꯞꯄꯒ ꯂꯩꯈ꯭ꯔꯦ꯫ ꯅꯥꯀꯜ ꯑꯃꯗꯅ ꯕꯤꯀꯤ, ꯊꯣꯏꯕ, ꯔꯣꯀꯤ, ꯌꯥꯏ, ꯅꯥꯎꯕ, ꯖꯣꯟꯁꯟ, ꯃꯣꯏ ꯀꯥꯡꯕꯨ ꯐꯣꯟꯗ ꯋꯥꯔꯤ ꯁꯥꯟꯅꯔꯤ꯫ ꯌꯥꯏꯅ, "ꯅꯠꯇꯦ, ꯀꯌꯥꯝ ꯐꯖꯈ꯭ꯔꯕ ꯅꯨꯄꯤꯅꯣ? ꯍꯥꯏ ꯋꯥꯁꯤꯅꯗꯤ ꯎꯍꯧꯗꯕꯁꯦ ꯆꯥꯛꯈ꯭ꯔꯦꯗ꯫ ꯔꯣꯀꯤ, ꯅꯪꯗꯤ ꯎꯍꯧꯋꯦ ꯍꯥꯏꯗꯥꯏ? ꯀꯃꯥꯏꯅ ꯇꯧꯒꯦꯕ ꯃꯁꯛꯇꯨꯕꯣ?" ꯔꯣꯀꯤ ꯅꯣꯛꯃꯤ ꯅꯣꯛꯃꯤ ꯇꯧꯔꯒ, "ꯃꯁꯛ ꯊꯤꯕ ꯐꯖꯕꯗꯨꯗꯤ ꯑꯗꯨꯝ ꯈꯜꯂꯣ꯫ ꯅꯨꯄꯤ ꯄꯟꯕ ꯌꯥꯗꯕ ꯒ꯭ꯌꯥꯟ ꯑꯁꯨꯛ ꯇꯥꯕꯁꯤꯅ ꯈꯜꯂꯛꯑꯗꯤ ꯌꯦꯡꯉꯣ ꯌꯦꯡꯉꯣ꯫" ꯅꯥꯎꯕꯅ ꯑꯃꯨꯛ, "ꯍꯩꯁ, ꯑꯩ ꯊꯦꯡꯅꯍꯧꯗꯕꯁꯦ ꯆꯥꯛꯈ꯭ꯔꯦꯗ꯫" ꯊꯣꯏꯕꯅ, "ꯌꯥꯔꯦ ꯌꯥꯔꯦ, ꯆꯥꯛꯄꯤꯔꯨꯔꯅꯨꯀꯣ꯫ ꯅꯇꯨ ꯑꯗꯨ ꯐꯖ ꯐꯖꯕ ꯀꯣꯏꯔꯤꯗꯨꯗ ꯃꯤ ꯅꯨꯄꯤꯒ ꯃꯨꯟꯒꯦ ꯈꯜꯂꯨꯔꯅꯨ꯫" ꯌꯥꯏꯅ, "ꯌꯥꯔꯦꯀꯣ, ꯇꯥꯅꯤꯡꯗꯦ ꯑꯝꯇ꯫ ꯅꯣꯏ ꯅꯣꯏꯗꯣ ꯑꯗꯨꯝ ꯀꯣꯏꯌꯨ꯫ ꯑꯩꯈꯣꯏꯗꯤ ꯂꯣꯏꯅ ꯀꯣꯏꯔꯦ꯫ ꯔꯣꯀꯤꯒ ꯕꯤꯀꯤꯒꯁꯦ ꯀꯣꯏꯗ꯭ꯔꯤ꯫ ꯃꯣꯏ ꯑꯅꯤꯒꯤ ꯌꯥꯔꯕ?" ꯖꯣꯟꯁꯟꯅ, "ꯈꯪꯗꯦ, ꯈꯪꯗꯦ ꯑꯩꯗꯤ꯫ ꯑꯦ ꯑꯦ, ꯃꯌꯥꯝ ꯑꯩ ꯊꯝꯃꯦꯍꯦ, ꯆꯟꯆꯟ ꯐꯣꯟ ꯇꯧꯔꯛꯑꯦ꯫" ꯑꯁꯤ ꯍꯥꯏꯔꯒ ꯃꯌꯥꯝ ꯑꯗꯨꯅ ꯀꯔꯤꯁꯨ ꯍꯥꯏꯗ꯭ꯔꯤꯉꯩ ꯀꯣꯜ ꯊꯝꯈ꯭ꯔꯦ꯫ ꯃꯣꯏꯅ ꯋꯥꯔꯤ ꯁꯥꯟꯅꯔꯤꯉꯩ ꯃꯦꯝꯆꯥ ꯆꯪꯂꯛꯑꯒ, "ꯍꯩ ꯑꯇꯣꯝꯕ, ꯃꯇꯝꯁꯦ ꯊꯦꯡꯉꯦꯅꯦ, ꯇꯨꯝꯅꯕ ꯇꯧꯔꯣꯀꯣ꯫" ꯕꯤꯀꯤꯅ, "ꯍꯣꯏ ꯃꯥ, ꯇꯨꯝꯃꯒꯦ꯫" ꯑꯃꯨꯛ ꯐꯣꯟ ꯑꯗꯨꯗ ꯑꯣꯟꯁꯤꯜꯂꯒ, "ꯃꯌꯥꯝ, ꯑꯩ ꯇꯨꯝꯃꯒꯦꯍꯦ꯫" ꯑꯍꯨꯝꯗꯨꯅ, "ꯍꯣꯏ, ꯍꯣꯏ꯫" ꯕꯤꯀꯤꯅ, "ꯃꯌꯥꯝ, ꯒꯨꯗ ꯅꯥꯏꯠ꯫"